ꯐꯣꯟꯁꯦ ꯃꯌꯦꯛꯇꯤ ꯁꯦꯡꯗ꯭ꯔꯦ ꯉꯥꯁꯦ ꯃꯆꯤꯟꯖꯥꯛ ꯊꯥꯗꯕꯒꯤ ꯃꯤ ꯂꯥꯛꯄꯗ ꯆꯦꯟꯖꯜꯂꯛꯑꯦꯕ ꯁꯤꯅꯦ ꯃꯊꯪ ꯑꯩꯈꯣꯏ ꯗꯦꯠ 20-25 ꯑꯗꯨꯋꯥꯏꯗ ꯈꯣꯏ ꯊꯥꯔꯒꯦ ꯆꯦꯟꯖꯜꯂꯛꯏꯁꯦ ꯌꯦꯡꯉꯨ ꯃꯤ ꯂꯥꯛꯄꯁꯤꯗ ꯐꯣꯟꯁꯤꯅ ꯈꯤꯇꯪ ꯑꯇꯥꯡꯕ ꯑꯣꯏꯔꯕꯅꯤ ꯃꯌꯦꯛ ꯁꯦꯡꯒꯗꯕꯅꯤ ꯌꯥꯎꯕꯤꯅꯤꯡꯕ ꯂꯩꯔꯁꯨ ꯑꯗꯨꯝ ꯍꯥꯏꯕꯤꯔꯛꯑꯣꯀꯣ ꯁꯤꯗ ꯑꯃꯒ ꯂꯩꯔꯦ ꯃꯣꯏꯒꯤ ꯁꯤꯒꯤ ꯉꯥꯁꯤ ꯃꯤ ꯂꯥꯛꯄꯗ ꯆꯦꯟꯖꯜꯂꯛꯑꯦ ꯑꯗꯨꯝ ꯍꯥ ꯁꯤꯁꯦ ꯅꯠꯇ꯭ꯔꯣ ꯃꯣꯏꯅ ꯂꯨꯄꯥ 2,000 ꯍꯥꯏꯗꯣ ꯃꯤ ꯀꯌꯥ ꯃꯤ 10 2,000 ꯌꯥꯏ ꯀꯩꯅꯣ ꯑꯗꯨꯗꯤ